ꯑꯍꯥꯟꯕꯃꯛꯇꯗ ꯃꯤꯔꯦꯜꯒꯤ ꯃꯤꯡꯁꯦꯜꯅ ꯃꯤꯌꯥꯝꯕꯨ ꯏꯀꯣꯛꯅꯣꯅ ꯇꯔꯥꯝꯅ ꯑꯣꯛꯆꯔꯤ꯫ ꯃꯌꯥꯝꯒꯤ ꯃꯐꯝꯗ ꯀꯨꯗꯣꯜ ꯇꯝꯖꯅꯕꯒꯤꯗꯃꯛ ꯉꯁꯤ ꯁꯅꯥ ꯂꯩꯍꯥꯎꯒꯤ 9ꯁꯨꯕ ꯁꯔꯨꯛ ꯄꯨꯗꯨꯅ ꯂꯥꯛꯆꯔꯦ꯫ ꯋꯥꯔꯤ ꯑꯁꯤ ꯀꯔꯤ ꯑꯣꯏꯔꯛꯄ, ꯀꯔꯤ ꯊꯣꯔꯛꯄ ꯍꯥꯏꯕꯗꯨ ꯋꯥꯔꯤ ꯑꯁꯤ ꯇꯥꯃꯤꯟꯅꯔꯒ ꯃꯌꯥꯝ ꯄꯨꯝꯅꯃꯛ ꯈꯪꯃꯤꯟꯅꯔꯁꯤ꯫ ꯍꯧꯖꯤꯛ ꯇꯥꯃꯤꯟꯅꯔꯁꯤ ꯁꯅꯥ ꯂꯩꯍꯥꯎꯒꯤ 9ꯁꯨꯕ ꯁꯔꯨꯛ꯫ ꯃꯤꯌꯥꯝ ꯑꯗꯨꯅ ꯃꯤꯁꯤ ꯃꯤꯅꯥ ꯑꯁꯤꯒꯤ ꯍꯧꯔꯛꯐꯝ, ꯃꯔꯤ ꯃꯈꯣꯡ ꯑꯗꯨ ꯊꯤꯗꯣꯛꯅꯕ ꯍꯣꯠꯅꯕꯗ ꯋꯥꯔꯦꯞ ꯀꯌꯥ ꯑꯃ ꯂꯧꯔꯤ꯫ ꯑꯃꯥꯏꯕ ꯍꯩꯇꯣꯟꯕꯨꯁꯨ ꯀꯧꯔꯨꯔꯤ꯫ ꯑꯃꯥꯏꯕ ꯍꯩꯇꯣꯟꯒꯤ ꯋꯥꯗꯤ ꯑꯁꯨꯝ ꯊꯣꯛꯎ ꯇꯝꯂꯝꯕꯅ ꯑꯁꯤ ꯍꯥꯏꯗꯨꯅ ꯇꯧꯔꯤꯕꯅꯤ, ꯑꯁꯨꯝꯅ ꯑꯗꯨꯃꯛ ꯈꯨꯝꯃꯤ꯫ ꯑꯃꯔꯣꯝꯗ ꯃꯌꯥꯝ ꯑꯗꯨꯅ ꯃꯍꯥꯛꯅ ꯃꯪꯊꯣꯡ ꯑꯗꯨ ꯊꯤꯡꯕ ꯍꯩꯇꯕꯒꯤ ꯊꯣꯛꯂꯤꯕꯅꯤ ꯍꯥꯏꯕꯗꯤ ꯀꯅꯥꯁꯨ ꯈꯪꯕ ꯅꯠꯇꯦ꯫ ꯃꯤꯁꯤ ꯑꯁꯤꯒꯤ ꯃꯇꯨꯡꯗ ꯈꯨꯜ ꯂꯩꯀꯥꯏ ꯑꯗꯨꯒꯤ ꯃꯩꯔꯥ ꯄꯥꯏꯕꯤ, ꯅꯍꯥ ꯑꯍꯜ ꯃꯩꯔꯥ ꯄꯥꯏꯗꯨꯅ ꯅꯨꯃꯤꯗꯥꯡꯒꯤ ꯃꯇꯝ ꯑꯗꯨꯗ ꯈꯨꯜ ꯂꯩꯀꯥꯏ ꯑꯗꯨꯗ ꯀꯣꯏꯆꯠ ꯆꯠꯄ ꯑꯃꯗꯤ ꯌꯦꯡꯁꯤꯟꯕ ꯍꯧꯔꯝꯃꯤ꯫ ꯊꯧꯔꯤ ꯌꯥꯟꯗꯨꯅ ꯁꯤꯔꯝꯕ ꯂꯩꯍꯥꯎꯍꯣꯏꯒꯤ ꯊꯣꯡꯒꯥꯜ ꯃꯌꯥꯒꯤ ꯕꯣꯔꯣꯏ ꯑꯗꯨꯁꯨ ꯌꯥꯟꯊꯠꯂꯤ꯫ ꯕꯣꯔꯣꯏ ꯑꯗꯨ ꯃꯔꯥ ꯐꯥꯎꯕꯗꯤ ꯐꯨꯛꯇꯦ, ꯃꯈꯣꯡꯋꯥꯏ ꯑꯗꯨꯗ ꯊꯕꯠ ꯀꯛꯏ꯫ ꯁꯤꯔꯤꯕ ꯃꯈꯣꯏꯁꯤꯡ ꯑꯗꯨꯒꯤ ꯁꯣꯔꯥꯠꯁꯨ ꯂꯣꯏꯅꯃꯛ ꯂꯣꯏꯈ꯭ꯔꯦ꯫ ꯁꯣꯔꯥꯠ ꯃꯅꯨꯡ ꯑꯗꯨ ꯐꯥꯎꯕꯗꯤ ꯈꯨꯜ ꯂꯩꯀꯥꯏꯒꯤ ꯃꯤꯌꯥꯝ ꯑꯗꯨ ꯆꯪꯗꯨꯅ ꯀꯨꯞꯅ ꯁꯦꯟꯅꯗꯨꯅ ꯅꯨꯃꯤꯗꯥꯡꯒꯤ ꯃꯇꯝꯗ ꯑꯁꯨꯝꯅ ꯇꯧꯕꯗꯒꯤ ꯈꯔ ꯁꯥꯐꯔꯦ꯫ ꯑꯁꯨꯝꯅ ꯊꯥꯕꯨꯝ ꯑꯃ ꯍꯧꯈ꯭ꯔꯦ꯫ ꯂꯩꯍꯥꯎꯒꯤ ꯃꯃꯥ ꯁꯤꯖ ꯇꯨꯝꯕꯤꯁꯨ ꯏꯇꯠ ꯇꯠꯇꯅ ꯄꯥꯎ ꯐꯥꯎꯅꯩ꯫ ꯑꯃꯥꯏꯕꯤ ꯊꯒꯣꯏ ꯍꯜꯂꯛꯂꯕ꯭ꯔꯥ ꯍꯥꯏꯗꯨꯅ꯫ ꯍꯧꯖꯤꯛꯇꯤ ꯑꯃꯥꯏꯕꯤ ꯊꯒꯣꯏꯁꯨ ꯍꯜꯂꯛꯏ, ꯑꯗꯨꯕꯨ ꯃꯁꯥ ꯉꯝꯗꯅ ꯂꯩ꯫ ꯆꯥꯔꯝ ꯊꯛꯂꯝ ꯈꯪꯗꯅ ꯂꯪꯐꯩꯗ ꯆꯠꯂꯨꯕꯒꯤ ꯍꯥꯏꯔꯛꯏ꯫ ꯅꯣꯡ ꯅꯤꯅꯤ ꯅꯠꯇ꯭ꯔꯒ ꯆꯌꯣꯜ ꯑꯃ ꯂꯩꯔꯒ ꯂꯥꯛꯎ ꯍꯥꯏꯔꯛꯏ꯫ ꯍꯥꯟꯅꯒꯤ ꯄꯨꯟꯁꯤꯗ ꯑꯃꯨꯛ ꯃꯃꯥ ꯃꯆꯥꯒꯤ ꯄꯨꯟꯁꯤꯗ ꯍꯟꯖꯤꯟꯈ꯭ꯔꯦ꯫ ꯃꯍꯧꯁꯥꯒꯤ ꯃꯍꯧꯁꯥ ꯂꯩꯍꯥꯎꯒꯤ ꯃꯃꯥ ꯀꯩꯊꯦꯜ ꯀꯥꯗꯨꯅ ꯂꯩ ꯌꯣꯜꯂꯒ ꯃꯃꯥ ꯃꯆꯥꯒꯤ ꯏꯃꯨꯡ ꯑꯗꯨ ꯄꯨꯟꯅꯔꯤ꯫ ꯂꯩꯍꯥꯎꯁꯨ ꯐꯅꯦꯛ ꯂꯣꯟꯗꯨꯅ ꯐꯤ ꯁꯥꯗꯨꯅ ꯃꯃꯥꯒꯤ ꯃꯇꯦꯡ ꯄꯥꯡꯂꯤ꯫ ꯂꯩꯍꯥꯎꯁꯨ ꯋꯥꯈꯜ ꯆꯃꯝꯅꯕ ꯀꯌꯥꯅ ꯃꯁꯥ ꯑꯗꯨ ꯂꯪꯒꯣꯏ ꯆꯜꯂꯤ꯫ ꯑꯉꯥꯡ ꯑꯣꯏꯔꯤꯉꯩꯗꯒꯤ ꯍꯧꯅ ꯕꯣꯔꯣꯏ ꯃꯈꯣꯡ ꯑꯁꯤꯗ ꯁꯥꯟꯅꯗꯨꯅ ꯂꯥꯛꯈꯤꯕꯅꯤ꯫ ꯕꯣꯔꯣꯏ ꯑꯁꯤꯅ ꯌꯥꯟꯊꯠꯈꯤꯕꯁꯤ ꯅꯨꯡꯉꯥꯏꯖꯔꯝꯗꯦ꯫ ꯂꯩꯍꯥꯎ ꯃꯈꯨꯠꯇ ꯄꯣꯂꯥꯡ ꯃꯆꯥ ꯑꯃ ꯄꯥꯏ꯫ ꯅꯣꯡꯃꯒꯤ ꯅꯨꯃꯤꯗꯥꯡ ꯋꯥꯏꯔꯝꯅꯤ꯫ ꯂꯩ ꯊꯤꯕ ꯆꯠꯂꯝꯃꯤ꯫ ꯂꯩ ꯍꯦꯛ ꯊꯤꯕꯅꯤ ꯅꯨꯃꯤꯗꯥꯡ ꯋꯥꯏꯔꯝ ꯑꯁꯤ꯫ ꯃꯍꯥꯛꯇꯤ ꯍꯥꯟꯅꯗꯒꯤ ꯍꯧꯅ ꯑꯗꯨꯃꯛ ꯂꯩ ꯍꯦꯛꯄ ꯑꯁꯤ ꯆꯠꯂꯤ꯫ ꯉꯁꯤꯗꯤ ꯈꯔ ꯂꯥꯞꯇꯛꯅ ꯄꯥꯠꯂꯣꯝ ꯊꯪꯕ ꯆꯤꯡꯌꯥꯒ ꯇꯩꯅꯕ ꯆꯤꯡꯌꯥꯂꯣꯝꯗ ꯂꯩ ꯊꯤꯔꯒꯤ꯫ ꯃꯤꯅ ꯍꯥꯏꯅꯕꯗ ꯆꯤꯡꯌꯥ ꯑꯁꯤꯗꯁꯨ ꯂꯩ ꯌꯥꯝꯅ ꯁꯥꯠꯂꯤ ꯍꯥꯏꯕ ꯑꯃ ꯇꯥꯈꯤ꯫ ꯅꯨꯃꯤꯠꯇꯤ ꯄꯨꯡꯊꯦꯡ ꯊꯦꯡꯗ꯭ꯔꯤ꯫ ꯂꯩꯍꯥꯎ ꯃꯈꯨꯠꯇ ꯂꯩ ꯄꯣꯂꯥꯡ ꯑꯗꯨ ꯄꯥꯏꯗꯨꯅ ꯂꯥꯛꯏ꯫ ꯄꯥꯠ ꯇꯥꯕ ꯂꯝꯕꯤꯔꯣꯝꯗ ꯍꯩꯁꯅꯥ ꯃꯄꯥꯒꯤ ꯋꯥꯄꯜ ꯑꯗꯨ ꯎꯕꯗ ꯈꯧꯇꯛ ꯈꯔꯗꯤ ꯆꯥꯏ꯫ ꯃꯄꯥ ꯑꯗꯨ ꯍꯦꯛ ꯂꯥꯜꯂꯛꯄꯗ ꯍꯧꯈꯤꯕ ꯆꯍꯤ ꯀꯌꯥꯒꯤ ꯃꯃꯥꯡꯗ ꯊꯣꯛꯈꯤꯕ ꯊꯧꯗꯣꯛꯁꯤꯡ ꯑꯗꯨ ꯅꯤꯡꯁꯤꯡꯂꯛꯏ꯫ ꯂꯩꯍꯥꯎ ꯑꯗꯣ ꯋꯥꯄꯜꯁꯤꯡ ꯑꯗꯨ ꯄꯥꯠꯂꯣꯝꯗꯒꯤ ꯁꯤꯠꯀꯠꯂꯛꯄ ꯅꯨꯡꯁꯤꯠꯅ ꯒꯦꯔꯦ ꯒꯦꯔꯦ ꯂꯥꯎꯕ ꯍꯧꯔꯛꯏ꯫ ꯋꯥ ꯃꯇꯣꯟꯁꯤꯡ ꯑꯗꯨ ꯐꯦꯔꯦ ꯐꯦꯔꯦ ꯍꯥꯏꯔꯤ꯫ ꯀꯨꯝꯕꯤ ꯀꯥꯂꯦꯟ ꯇꯥꯏꯅꯕ ꯂꯣꯏꯈꯤꯕꯒ ꯏꯪꯊꯝ ꯆꯩꯍꯧ ꯑꯣꯏꯔꯛꯄꯒ ꯋꯥ ꯃꯅꯥ ꯎ ꯃꯅꯥ ꯃꯌꯥꯝ ꯑꯃꯁꯨ ꯀꯦꯜꯂꯤ꯫ ꯋꯥꯄꯜꯁꯤꯡ ꯑꯗꯨꯗꯒꯤ ꯃꯉꯣꯟꯗ ꯃꯤꯑꯣꯏ ꯈꯔꯅ ꯃꯨꯟꯅ ꯇꯨꯃꯤꯟꯅ ꯌꯦꯡꯗꯨꯅ ꯂꯩꯕꯒꯨꯝ ꯀꯔꯤꯒꯨꯝꯕ ꯅꯣꯛꯁꯤꯜꯂꯛꯄꯗꯧꯅ ꯐꯥꯎꯔꯛꯏ꯫ ꯂꯩꯍꯥꯎ ꯋꯥꯄꯜ ꯃꯄꯥ ꯑꯗꯨꯗ ꯂꯩ ꯄꯣꯂꯥꯡ ꯑꯗꯨ パꯏꯗꯨꯅ ꯂꯦꯞꯂꯒ ꯂꯩ꯫ ꯇꯔꯪ ꯃꯔꯪ ꯆꯠꯂꯒ ꯂꯩꯍꯥꯎ ꯂꯩ ꯍꯦꯛꯄ ꯂꯥꯛꯄꯅꯤ ꯍꯥꯏꯕꯗꯤ ꯄꯨꯡꯀꯥꯎ ꯀꯥꯎꯈ꯭ꯔꯦ꯫ ꯌꯦꯠ ꯊꯪꯕ ꯃꯤꯠ ꯑꯗꯨ ꯆꯣꯡꯕ ꯍꯧꯔꯛꯏ꯫ ꯂꯩꯍꯥꯎ ꯋꯥꯈꯜ ꯈꯪꯇꯥ ꯇꯥꯔꯛꯏ꯫ ꯑꯩꯗꯤ ꯉꯥꯎꯏꯗꯅ ꯇꯧꯔꯤꯕꯁꯤꯗꯤ꯫ ꯀꯣꯔꯧ ꯃꯝꯈꯤꯕꯅ ꯍꯥꯟꯕ ꯇꯥꯔꯤ꯫ ꯂꯩ ꯍꯦꯛꯄꯅꯤ ꯍꯥꯏꯗꯨꯅ ꯂꯥꯛꯂꯒ ꯑꯩ ꯊꯕꯛ ꯃꯌꯥꯝ ꯑꯃꯁꯨ ꯂꯩꯍꯧꯔꯤꯕꯅꯤ꯫ ꯆꯥꯛꯍꯟ ꯆꯥꯔꯒ ꯐꯅꯦꯛ ꯃꯄꯥꯟ ꯂꯣꯟꯒꯗꯕꯁꯨ ꯃꯔꯣꯟ ꯑꯃ꯫ ꯍꯩꯁꯅꯥꯝꯒꯤ ꯋꯥꯐꯜꯁꯤꯡ ꯑꯁꯤꯅ ꯎꯔꯤꯕ ꯑꯁꯤꯕꯨ ꯀꯔꯤ ꯀꯔꯤꯅꯣ ꯑꯩꯒꯤ ꯋꯥꯈꯜꯅ ꯑꯣꯏꯔꯤꯕ ꯖꯥꯠꯂꯥ? ꯍꯟꯗꯛ ꯊꯥ ꯈꯔ ꯑꯁꯤꯗ ꯖꯨꯒꯣꯠ ꯆꯥꯗꯅ ꯁꯤꯔꯤꯕ, ꯊꯧꯔꯤ ꯌꯥꯜꯂꯒ ꯁꯤꯔꯤꯕ ꯑꯁꯤ ꯑꯅꯥꯒꯤ ꯄꯥꯎꯁꯤꯡ ꯑꯁꯤꯇꯅ ꯑꯩꯒꯤ ꯀꯣꯛ ꯑꯁꯤꯗ ꯆꯨꯁꯤꯟꯈꯤꯕꯅ ꯇꯧꯔꯤꯔꯥ? ꯑꯗꯨꯕꯨ ꯏꯇꯥ ꯈꯣꯝꯗꯣꯟꯕꯤꯒꯤ ꯊꯧꯗꯣꯛ ꯑꯗꯨꯃꯗꯤ ꯇꯁꯦꯡꯅ ꯅꯨꯡꯉꯥꯏꯇꯦ꯫ ꯍꯟꯗꯛ ꯃꯄꯣꯛ ꯑꯁꯤꯃꯒꯤ ꯏꯇꯥ ꯀꯥꯏꯅꯔꯦꯗꯣ꯫ ꯂꯩꯍꯥꯎ ꯃꯈꯣꯡ ꯊꯥꯡꯕ ꯍꯧꯔꯛꯂꯤ꯫ ꯋꯥꯈꯜ ꯃꯌꯥꯝ ꯑꯃ ꯈꯜꯂꯝꯕꯗꯨ ꯂꯦꯞꯄꯤ꯫ ꯄꯥꯠ ꯌꯧꯔꯛꯂꯤ꯫ ꯉꯁꯤꯗꯤ ꯀꯩ ꯅꯨꯃꯤꯠꯅꯣ ꯈꯪꯗꯦ꯫ ꯄꯥꯠ ꯑꯗꯨꯁꯨ ꯃꯤ ꯑꯃꯠꯇ ꯂꯩꯇꯦ꯫ ꯂꯥꯞꯇꯛꯅ ꯅꯨꯄꯤ ꯈꯔ ꯂꯣꯡ ꯄꯥꯏꯔꯒ ꯏꯁꯤꯡ ꯀꯪꯊꯔꯛꯄ ꯑꯣꯏꯕꯒ ꯄꯥꯠ ꯑꯗꯨꯁꯨ ꯏꯁꯤꯡ ꯊꯦꯜꯂꯤ꯫ ꯅꯨꯄꯤ 8 ꯄꯥꯠꯌꯥꯏ ꯑꯗꯨꯗ ꯂꯣꯡ ꯈꯣꯜꯂꯤ꯫ ꯂꯩꯈꯣꯝ ꯂꯩꯅꯥꯡ ꯃꯔꯛ ꯑꯗꯨꯗ ꯃꯁꯛꯇꯤ ꯑꯃꯠꯇ ꯎꯕ ꯅꯠꯇꯦ ꯂꯣꯡ ꯈꯣꯜꯂꯤꯕ ꯑꯗꯣ꯫ ꯃꯗꯨ ꯎꯕꯗ ꯂꯩꯍꯥꯎꯅ "ꯏꯅꯝꯃ, ꯏꯆꯦꯁꯤꯡ, ꯃꯤꯡꯒꯧꯁꯦ ꯀꯔꯤ ꯍꯥꯏꯅ ꯀꯧꯒꯗꯕꯅꯣ ꯑꯩꯗꯤ ꯑꯃꯠꯇ ꯈꯪꯗ꯭ꯔꯦ ꯇꯧꯔꯤꯁꯤ꯫ ꯄꯥꯠ ꯃꯌꯥꯏ ꯑꯗꯨꯗ ꯂꯣꯡ ꯈꯣꯜꯂꯤꯕ ꯑꯗꯨꯕꯨ ꯂꯦꯝꯂꯩꯉꯥ ꯀꯌꯥꯝ ꯐꯥꯔꯒꯦ?
ꯀꯔꯤ ꯉꯥꯕꯨ ꯐꯥꯒꯤ ꯂꯩꯍꯥꯎꯅ ꯈꯣꯟꯊꯥꯡ ꯌꯩꯅ ꯄꯥꯠ ꯑꯗꯨꯗ ꯉꯥ ꯐꯥꯔꯤꯕꯤ ꯅꯨꯄꯤ ꯇꯔꯦꯠ ꯑꯗꯨꯗ ꯑꯁꯨꯝꯅ ꯀꯧꯔꯛꯏ ꯅꯨꯄꯤ ꯇꯔꯦꯠ ꯑꯗꯨꯗꯤ ꯀꯔꯤꯃꯠꯇ ꯍꯥꯏꯗꯦ ꯂꯣꯡ ꯑꯗꯨ ꯑꯗꯨꯃꯛ ꯈꯣꯜꯂꯤ ꯇꯥꯏꯕꯪ ꯃꯤ ꯑꯃꯅ ꯃꯈꯣꯏ ꯑꯗꯨ ꯀꯧꯔꯛꯂꯦ ꯍꯥꯏꯕꯗꯤ ꯃꯈꯣꯏ ꯇꯔꯦꯠ ꯑꯗꯨꯗꯤ ꯄꯥꯛ ꯍꯦꯛ ꯈꯨꯝꯗꯦ ꯂꯩꯍꯥꯎꯅ ꯃꯆꯤꯟꯗ ꯁꯣꯜꯂꯤ ꯀꯩꯅꯣꯅꯦ ꯃꯤꯅ ꯀꯧꯕꯁꯨ ꯍꯣꯏ ꯃꯥꯏ ꯍꯥꯏꯗꯅ ꯄꯥꯎꯈꯨꯝ ꯑꯃꯠꯇ ꯑꯣꯏꯔꯕꯁꯨ ꯄꯤꯕꯤꯔꯛꯄꯗꯤ ꯌꯥꯕꯅꯤꯗ ꯀꯔꯤꯃꯠꯇ ꯍꯥꯏꯔꯛꯇ꯭ꯔꯤꯁꯤꯕꯣ ꯈꯨꯜ ꯂꯩꯀꯥꯏ ꯑꯁꯤꯒꯤ ꯅꯠꯇ꯭ꯔꯕ ꯖꯥꯠꯂꯥ ꯑꯗꯣ ꯈꯨꯜ ꯂꯩꯀꯥꯏ ꯑꯁꯤꯒꯤ ꯑꯣꯏꯗ꯭ꯔꯃꯛꯁꯨ ꯐꯥꯔꯒ ꯐꯥꯏ ꯐꯥꯗ꯭ꯔꯒ ꯐꯥꯗꯦ ꯑꯁꯤ ꯍꯥꯏꯗꯨꯅ ꯑꯗꯨꯃꯛ ꯈꯨꯝꯕ ꯌꯥꯕꯗꯨꯕꯨ ꯆꯥꯎꯊꯣꯛꯆꯩ ꯑꯋꯣꯏꯕ ꯀꯌꯥꯝ ꯌꯥꯝꯅ ꯐꯥꯔꯕ ꯖꯥꯠꯅꯣ ꯃꯈꯣꯏꯅ ꯉꯥ ꯐꯥꯕ ꯎꯔꯒ ꯑꯩꯁꯨ ꯐꯥꯅꯤꯡꯉꯛꯏ ꯄꯥꯠ ꯑꯁꯤꯗ ꯂꯩꯕ ꯉꯥꯁꯤꯡꯁꯤ ꯆꯥꯕꯗꯤ ꯌꯥꯝꯅ ꯍꯥꯎꯕ ꯉꯥꯗꯤ ꯑꯣꯏꯕꯅꯤ ꯇꯧꯔꯤꯁꯤ ꯂꯩꯍꯥꯎ ꯃꯊꯟꯇ ꯃꯆꯤꯟ ꯑꯗꯨꯗ ꯃꯨꯟꯗ꯭ꯔꯪꯒꯨꯝꯅ ꯑꯁꯨꯝꯅ ꯁꯣꯜꯂꯤ ꯑꯩꯗꯤ ꯉꯥꯎꯏꯗꯅ ꯇꯧꯔꯤꯁꯤ ꯉꯥ ꯑꯃꯨꯛ ꯄꯥꯟꯅꯗꯨꯅ ꯂꯩꯔꯕ ꯂꯩꯍꯥꯎ ꯃꯃꯥꯏ ꯑꯗꯨ ꯑꯣꯟꯗꯨꯅ ꯄꯥꯠ ꯑꯗꯨꯒꯤ ꯆꯤꯡꯌꯥ ꯇꯥꯕ ꯂꯝꯕꯤ ꯑꯗꯣꯝꯗ ꯆꯠꯅꯕ ꯍꯦꯛ ꯇꯧꯕꯒ ꯅꯨꯄꯤ ꯇꯔꯦꯠ ꯑꯗꯨꯒꯤ ꯃꯅꯨꯡꯗ ꯑꯃꯅ ꯑꯁꯨꯝꯅ ꯍꯥꯏꯔꯛꯏ ꯈꯣꯏꯅꯧ ꯏꯇꯥ ꯇꯥꯔꯤꯕꯣ ꯁꯥꯎꯗꯨꯅ ꯆꯠꯂꯕ꯭ꯔꯣ ꯅꯪꯅ ꯀꯧꯔꯛꯄ ꯏꯅꯝꯃ ꯏꯆꯦꯝ ꯑꯁꯤ ꯍꯥꯏꯗꯨꯅ ꯆꯤꯝꯕꯥꯜꯗꯒꯤ ꯊꯣꯛꯂꯛꯄ ꯃꯤꯡꯒꯧ ꯑꯗꯨꯅ ꯑꯗꯨꯛ ꯉꯥꯏꯍꯥꯛ ꯈꯟꯖꯥꯟꯅꯕꯅꯤ ꯑꯩꯈꯣꯏꯗꯤ ꯌꯥꯏꯔꯤꯄꯣꯛ ꯈꯣꯏꯔꯣꯝꯗꯒꯤꯅꯤ ꯏꯇꯥ ꯁꯦꯅꯥꯁꯤ ꯅꯪꯒꯤ ꯆꯍꯤ ꯂꯦꯡꯃꯥꯟꯅꯕꯤ ꯑꯣꯏꯒꯅꯤꯌꯦ ꯑꯩꯈꯣꯏ ꯇꯔꯦꯠꯃꯛ ꯀꯥꯟꯅꯔꯣꯏ ꯏꯇꯥ ꯍꯣꯔꯦꯟ ꯅꯨꯃꯤꯗꯥꯡ ꯄꯥꯠꯇ ꯀꯨꯝꯂꯛꯑꯣ ꯂꯦꯝꯂꯩ ꯉꯥ ꯐꯥꯃꯤꯟꯅꯁꯤ ꯑꯊꯦꯡꯕꯗꯅ ꯍꯦꯜꯂꯤ ꯏꯇꯥ ꯉꯥ ꯌꯥꯝꯅ ꯐꯥꯕ ꯂꯩꯍꯥꯎ ꯑꯗꯨꯝꯅ ꯅꯨꯄꯤ ꯑꯗꯨꯅ ꯈꯨꯝꯃꯛꯄ ꯄꯥꯎꯈꯨꯝ ꯑꯗꯨ ꯇꯥꯕꯗ ꯍꯔꯥꯎꯕꯅ ꯂꯣꯏꯔꯤ ꯑꯗꯨꯒ ꯑꯃꯨꯛ ꯍꯥꯏꯔꯛꯏ ꯅꯨꯡꯉꯥꯏꯖꯔꯦꯗ ꯏꯇꯥ ꯍꯣꯔꯦꯟꯗꯤ ꯄꯨꯟꯅ ꯉꯥ ꯐꯥꯃꯤꯟꯅꯔꯁꯤ ꯑꯗꯣ ꯅꯈꯣꯏ ꯇꯔꯦꯠꯁꯤꯕꯨ ꯀꯅꯥ ꯀꯅꯥꯅꯣ ꯅꯨꯄꯤ ꯑꯗꯨꯅ ꯑꯃꯨꯛ ꯈꯨꯝꯃꯛꯏ ꯏꯇꯥ ꯑꯩꯈꯣꯏ ꯅꯨꯄꯤ ꯉꯥꯛꯇ ꯇꯔꯦꯠ ꯄꯣꯛꯏ ꯏꯆꯤꯟ ꯏꯅꯥꯎꯅꯤ ꯄꯤꯕꯥ ꯑꯃꯠꯇ ꯌꯥꯎꯗꯦ ꯑꯩꯈꯣꯏ ꯇꯔꯦꯠꯀꯤ ꯃꯅꯨꯡꯗ ꯑꯅꯤ ꯑꯃꯗꯤ ꯐꯩꯕꯣꯛꯅꯤ ꯑꯩꯅ ꯑꯇꯣꯟꯕꯤ ꯐꯩꯕꯣꯛꯅꯤ ꯑꯩꯒꯤ ꯏꯆꯦꯝꯅ ꯃꯅꯤ ꯑꯩꯒꯤꯅ ꯃꯨꯛꯇ ꯏꯇꯥ ꯁꯅꯥꯁꯦ ꯉꯁꯤꯗꯒꯤ ꯑꯗꯣ ꯏꯇꯥꯒꯤ ꯀꯣꯂꯣꯏ ꯃꯤꯡꯂꯦꯟꯁꯦ ꯀꯔꯤ ꯀꯧꯒꯦ ꯂꯩꯍꯥꯎꯅ ꯏꯇꯥ ꯑꯩꯒꯤ ꯃꯤꯡꯗꯤ ꯂꯩꯍꯥꯎ ꯀꯧꯏ ꯑꯗꯨ ꯏꯇꯥ ꯁꯥꯎ ꯌꯥꯗꯦ ꯑꯩ ꯆꯤꯡꯌꯥꯂꯣꯝꯗ ꯂꯩ ꯈꯔ ꯍꯦꯛꯂꯨꯈꯤꯒꯦ ꯃꯇꯝꯁꯦ ꯊꯦꯡꯖꯤꯟꯈ꯭ꯔꯒꯅꯤ ꯍꯣꯔꯦꯟ ꯅꯨꯃꯤꯗꯥꯡ ꯊꯦꯡꯅꯔꯁꯤ ꯂꯥꯏ ꯅꯨꯄꯤ ꯃꯨꯛꯇꯥꯅ ꯍꯣꯏ ꯏꯇꯥ ꯆꯠꯂꯣ ꯂꯩꯍꯥꯎꯅ ꯋꯥꯈꯜꯗ ꯑꯁꯨꯝꯅ ꯈꯜꯂꯤ ꯍꯣꯔꯦꯟꯗꯤ ꯉꯥ ꯐꯥꯕ ꯆꯠꯃꯤꯟꯅꯅꯕ ꯈꯣꯡꯂꯣꯏ ꯂꯩꯔꯤ ꯆꯤꯡꯂꯦꯝꯕꯤ ꯍꯣꯏꯗ ꯉꯥ ꯐꯥꯁꯤ ꯍꯧꯕꯗ ꯀꯌꯥ ꯌꯥꯒꯟꯗꯦ ꯄꯥꯠꯇ ꯀꯨꯝꯕꯒꯤ ꯍꯥꯏꯗꯨꯅ ꯀꯌꯥ ꯆꯠꯁꯤ ꯌꯥꯒꯟꯗꯕꯅꯤ ꯑꯗꯨꯕꯨ ꯉꯁꯤ ꯊꯦꯡꯅꯔꯤꯕ ꯌꯥꯏꯔꯤꯄꯣꯛ ꯈꯣꯏꯔꯣꯝꯒꯤ ꯅꯨꯄꯤ ꯉꯥꯛꯇ ꯃꯆꯤꯟ ꯃꯅꯥꯎ ꯇꯔꯦꯠꯁꯦ ꯊꯦꯡꯅꯔꯕ ꯑꯁꯤꯗ ꯑꯣꯟꯊꯣꯛꯅ ꯅꯨꯡꯉꯥꯏꯖꯔꯦꯗ ꯑꯁꯤ ꯍꯥꯏꯗꯨꯅ ꯈꯜꯂꯝꯃꯤ ꯂꯩꯍꯥꯎ ꯅꯨꯡꯉꯥꯏ ꯋꯥꯈꯜ ꯑꯃ ꯈꯜꯂꯨꯕꯅ ꯆꯤꯡꯌꯥꯂꯣꯝꯗ ꯄꯥꯡꯂꯛꯂꯤ ꯂꯣꯏꯕꯤ ꯆꯤꯡꯌꯥ ꯑꯗꯨ ꯎꯕꯗ ꯃꯁꯥꯗ ꯅꯨꯡꯉꯥꯏꯕ ꯐꯥꯎꯔꯝꯃꯤ ꯇꯂꯥꯅ ꯅꯪꯒꯤ ꯎꯔꯤꯡꯈꯣꯜ ꯄꯥꯃꯦꯜ ꯅꯪꯒꯤ ꯎꯊꯥꯎꯀꯣꯜ ꯀꯌꯥꯗ ꯐꯖꯔꯤꯕ ꯌꯥꯏꯔꯤꯄꯣꯛ ꯀꯧꯕꯤ ꯂꯝꯂꯦꯟ ꯂꯝꯗꯝ ꯂꯝꯅꯨꯡꯁꯤ ꯅꯣꯡꯄꯣꯛ ꯄꯥꯟꯊꯣꯏꯕꯤ ꯑꯅꯤꯒꯤ ꯃꯁꯥꯏꯀꯣꯟ ꯀꯌꯥꯗ ꯂꯝꯖꯤꯡ ꯂꯩꯕꯛ ꯐꯔꯤꯕ ꯏꯆꯪ ꯊꯧꯕꯤ ꯌꯥꯏꯔꯤꯄꯣꯛ ꯊꯝꯕꯥꯜ ꯅꯨꯒꯨꯝ ꯏꯆꯪ ꯊꯧꯖꯒꯦꯀꯣ ꯂꯥꯏꯔꯕꯤ ꯄꯥꯂꯦꯟ ꯏꯃꯥꯒꯤ ꯆꯩꯁꯨ ꯑꯣꯏꯖꯒꯤ ꯂꯩꯍꯥꯎ ꯑꯀꯣꯏꯕ ꯑꯗꯨꯗ ꯂꯩ ꯀꯗꯥꯏ ꯁꯥꯠꯂꯤ ꯀꯣꯏꯊꯤ ꯊꯤꯕ ꯍꯧꯔꯛꯏ ꯂꯥꯞꯇꯛꯅ ꯂꯩ ꯃꯌꯥꯝ ꯑꯃ ꯁꯥꯠꯄ ꯑꯗꯨ ꯃꯍꯥꯛꯁꯨ ꯎꯔꯤ ꯆꯤꯡꯌꯥ ꯑꯗꯨꯗ ꯂꯩꯍꯥꯎ ꯍꯔꯥꯎꯕꯅ ꯂꯣꯏꯔꯤ ꯂꯩꯁꯤꯡ ꯑꯗꯨ ꯍꯦꯛꯄ ꯍꯧꯔꯤ ꯂꯩ ꯁꯥꯠꯂꯤꯕ ꯑꯗꯣꯝꯗ ꯆꯪꯁꯤꯟꯗꯨꯅ ꯂꯩꯍꯥꯎꯅ ꯑꯗꯨꯝꯅ ꯂꯩ ꯍꯦꯛꯄ ꯍꯧꯔꯛꯄꯗ ꯂꯩ ꯁꯥꯠꯂꯤꯕ ꯅꯣꯡꯄꯣꯛ ꯊꯪꯕ ꯃꯥꯏꯀꯩ ꯑꯗꯨꯗ ꯐꯖꯈ꯭ꯔꯕ ꯁꯅꯥ ꯂꯩꯍꯥꯎ ꯂꯩꯔꯦꯟ ꯄꯥꯟꯕꯤ ꯑꯃ ꯄꯨꯡꯅ ꯋꯥꯡꯅ ꯆꯥꯎꯅ ꯁꯅꯥ ꯃꯆꯨꯒꯤ ꯂꯩꯍꯥꯎꯅ ꯄꯨꯝꯕꯨꯝꯅ ꯁꯥꯠꯄ ꯑꯗꯨ ꯃꯥꯂꯪꯕ ꯅꯨꯡꯁꯤꯠꯅ ꯍꯨꯝꯕꯗ ꯂꯩꯍꯥꯎ ꯂꯩꯔꯦꯟꯒꯤ ꯂꯩꯅꯝ ꯑꯗꯨꯅ ꯑꯀꯣꯏꯕ ꯑꯗꯨ ꯄꯨꯡꯁꯨꯝ ꯁꯨꯝꯍꯠꯂꯤ ꯂꯩꯍꯥꯎ ꯂꯩꯔꯦꯟ ꯁꯅꯥ ꯂꯩꯍꯥꯎ ꯑꯗꯨꯒꯤ ꯂꯩꯅꯝ ꯑꯗꯨꯅ ꯂꯩꯍꯥꯎꯒꯤ ꯅꯥꯇꯣꯟ ꯁꯨꯃꯥꯡ ꯃꯄꯥꯗ ꯂꯥꯜꯂꯛꯄꯗ ꯂꯩꯍꯥꯎ ꯉꯥꯏꯍꯥꯛꯇꯤ ꯂꯩ ꯍꯦꯛꯂꯝꯕꯒ ꯆꯞ ꯂꯦꯞꯄꯤ ꯂꯩꯍꯥꯎꯅ ꯀꯗꯥꯏꯗꯒꯤ ꯂꯩꯍꯥꯎ ꯂꯩꯔꯦꯟ ꯃꯅꯝꯅꯣ ꯁꯤꯕꯣ ꯁꯣꯏꯗ꯭ꯔꯦ ꯑꯀꯣꯏꯕ ꯑꯁꯤꯗ ꯂꯩꯍꯥꯎ ꯄꯥꯝꯕꯤ ꯑꯃꯗꯤ ꯍꯧꯕ ꯍꯧꯖꯤꯛꯄꯨ ꯂꯩꯍꯥꯎ ꯁꯥꯠꯄ ꯃꯇꯝꯂꯅꯤ ꯑꯣꯏꯔꯝꯃꯣꯏꯗ ꯂꯥꯏ ꯍꯔꯥꯎꯕ ꯄꯟꯊꯥꯁꯨ ꯅꯠꯇꯦ ꯅꯠꯇ꯭ꯔꯒ ꯁꯨꯝ ꯅꯨꯡꯁꯤꯠ ꯑꯁꯤꯅ ꯍꯩꯅꯝ ꯂꯩꯅꯝ ꯅꯨꯡꯁꯤꯕ ꯑꯃ ꯑꯣꯏꯅ ꯌꯦꯜꯂꯤꯕ ꯖꯥꯠꯂꯥ ꯂꯩꯍꯥꯎ ꯂꯩ ꯍꯦꯛꯂꯝꯕꯒ ꯆꯞ ꯂꯦꯞꯄꯤ ꯑꯗꯨꯒ ꯑꯀꯣꯏꯕ ꯑꯗꯨꯗ ꯂꯩꯍꯥꯎ ꯄꯥꯝꯕꯤ ꯍꯧꯔꯤꯕ ꯑꯗꯨ ꯃꯃꯤꯠꯅ ꯎꯔꯤ ꯅꯣꯡꯄꯣꯛ ꯊꯪꯕ ꯃꯥꯏꯀꯩꯗ ꯁꯅꯥ ꯂꯩꯍꯥꯎꯅ ꯃꯁꯦꯛ ꯃꯉꯥꯜ ꯅꯥꯏꯅ ꯁꯅꯥ ꯃꯆꯨꯒꯨꯝ ꯐꯨꯗꯣꯛꯇꯨꯅ ꯂꯩꯍꯥꯎ ꯄꯥꯝꯕꯤ ꯑꯗꯨꯗ ꯁꯥꯠꯂꯤꯕ ꯑꯗꯨ ꯃꯗꯨ ꯎꯕꯗ ꯂꯩꯍꯥꯎꯗꯤ ꯃꯌꯥ ꯀꯥꯔꯤ ꯂꯩꯍꯥꯎ ꯂꯩꯁꯤꯡ ꯑꯗꯨ ꯍꯦꯛꯅꯤꯡꯕꯅ ꯂꯣꯏꯔꯤ ꯀꯩꯅꯣ ꯏꯃꯥ ꯂꯩꯍꯥꯎ ꯃꯌꯥꯝꯁꯤꯗꯤ ꯑꯗꯨꯁꯨ ꯁꯅꯥ ꯂꯩꯍꯥꯎ ꯀꯩ ꯈꯨꯐꯖꯅꯣ ꯁꯤꯕꯣ ꯑꯩꯗꯤ ꯉꯥꯎꯔꯦꯗ ꯂꯩꯍꯥꯎ ꯃꯌꯥꯝꯁꯤ ꯎꯕꯗ ꯂꯥꯏ ꯑꯣꯏꯔꯕ ꯂꯩꯍꯥꯎ ꯄꯥꯝꯕꯤꯅꯤ
ꯆꯥꯎꯅ ꯍꯧꯔꯤꯕ ꯑꯗꯨ ꯂꯩꯐꯝ ꯇꯤꯟꯐꯝꯁꯨ ꯌꯥꯝꯅ ꯀꯟꯕ ꯃꯐꯝꯅꯤ꯫ ꯉꯁꯤ ꯂꯩꯍꯥꯎꯅ ꯂꯩ ꯍꯦꯛꯅꯤ ꯂꯥꯛꯂꯤꯕ ꯃꯐꯝ ꯑꯁꯤ ꯂꯩꯍꯥꯎ ꯄꯥꯝꯕꯤ ꯑꯁꯤꯗ ꯂꯥꯏ ꯈꯨꯟꯗꯤꯅꯔꯤꯕꯅꯤ ꯍꯥꯏꯕꯁꯤ ꯂꯥꯏ ꯃꯌꯥꯝ ꯑꯃ ꯇꯣꯡꯗꯨꯅ ꯁꯥꯟꯅꯩ ꯍꯥꯏꯕꯗꯤ ꯂꯩꯍꯥꯎꯗꯤ ꯀꯔꯤꯃꯠꯇ ꯈꯪꯕ ꯅꯠꯇꯦ꯫ ꯀꯔꯤꯒꯨꯝꯕ ꯁꯥꯠꯂꯤꯕ ꯁꯅꯥ ꯂꯩꯍꯥꯎ ꯑꯗꯨ ꯍꯦꯛꯂꯨꯕ ꯃꯤ ꯑꯗꯨ ꯂꯥꯏ ꯑꯗꯨꯅ ꯏꯟꯗꯅ ꯇꯣꯛꯇꯦ꯫ ꯂꯩꯍꯥꯎꯗꯤ ꯃꯗꯨꯁꯤꯡ ꯑꯗꯨ ꯑꯃꯠꯇ ꯈꯪꯂꯨꯗꯦ꯫ ꯅꯨꯃꯤꯗꯥꯡ ꯋꯥꯏꯔꯝꯒ ꯑꯣꯏꯕꯒ ꯂꯥꯏ ꯈꯨꯟꯗꯤꯅꯕ ꯂꯥꯏꯌꯥꯝꯁꯤꯡ ꯑꯗꯨ ꯄꯨꯟꯅ ꯁꯥꯟꯅꯕ ꯃꯇꯝꯅꯤ꯫ ꯌꯥꯝꯅ ꯉꯛꯂꯤꯕ ꯑꯃ, ꯂꯩꯍꯥꯎ ꯃꯈꯣꯡ ꯑꯗꯨꯋꯥꯏꯗ ꯁꯅꯥ ꯂꯩꯍꯥꯎ ꯑꯃꯠꯇꯁꯨ ꯇꯥꯔꯒ ꯂꯩꯕ ꯎꯗꯦ꯫ ꯂꯩꯍꯥꯎꯅ ꯈꯜꯂꯤ, ꯀꯔꯤ ꯁꯅꯥ ꯂꯩꯍꯥꯎꯅꯣ ꯁꯤꯕꯣ? ꯑꯃꯠꯇꯕꯨ ꯈꯨꯟꯗꯨꯅ ꯆꯤꯟꯒꯦ ꯇꯧꯕꯕꯨ ꯑꯃꯠꯇꯕꯨ ꯍꯦꯛ ꯇꯥꯗꯦ ꯃꯤ꯫ ꯑꯇꯣꯞꯄ ꯃꯤꯅꯒ ꯂꯣꯏꯅ ꯈꯨꯟꯈ꯭ꯔꯕ ꯖꯥꯠꯂꯥ? ꯑꯁꯨꯛ ꯐꯖꯈ꯭ꯔꯕ ꯂꯩꯍꯥꯎ ꯑꯁꯤꯕꯨ ꯀꯃꯥꯏꯅ ꯍꯦꯛꯀꯅꯤ? ꯑꯩꯗꯤ ꯍꯦꯛꯇꯅꯗꯤ ꯇꯣꯛꯂꯔꯣꯏ ꯇꯧꯔꯤꯁꯤ꯫ ꯍꯦꯛꯇꯗꯤ ꯍꯦꯛꯂꯒꯦꯗ ꯄꯥꯝꯕꯩ ꯑꯃ ꯇꯧꯔꯒ꯫ ꯁꯅꯥ ꯂꯩꯍꯥꯎ, ꯅꯪꯕꯨ ꯅꯍꯥꯟꯉꯩ ꯀꯔꯥꯏꯗ ꯂꯣꯠꯂꯨꯒꯦ ꯅꯪꯕꯣ? ꯑꯗꯣ ꯉꯁꯤꯗꯤ ꯅꯪꯅ ꯂꯣꯠꯄꯒ ꯀꯥꯟꯅꯔꯣꯏ, ꯅꯃꯤꯡ ꯏꯃꯤꯡꯁꯨ ꯃꯥꯟꯅꯩ꯫ ꯑꯩꯅ ꯅꯪꯕꯨ ꯍꯦꯛꯆꯕ ꯐꯪꯕꯗꯤ ꯑꯩꯒꯤ ꯏꯔꯥꯏꯕꯛꯁꯦ ꯐꯕꯅꯤ꯫ ꯅꯪꯕꯨ ꯍꯦꯛꯆꯔꯒ ꯌꯥꯏꯔꯤꯄꯣꯛ ꯀꯩꯊꯦꯜꯗ ꯌꯣꯟꯗꯨꯅ ꯏꯃꯥ ꯏꯆꯥꯒꯤ ꯆꯔꯥ ꯅꯨꯡꯗꯝꯒꯦ꯫ ꯂꯩꯍꯥꯎ ꯋꯥꯈꯜ ꯌꯥꯝꯅ ꯅꯨꯡꯉꯥꯏꯔꯤ꯫ ꯀꯣꯔꯧꯁꯨ ꯃꯝꯈꯤꯗꯧꯔꯤ꯫ ꯂꯩꯍꯥꯎ ꯅꯨꯃꯤꯠ ꯇꯥꯕꯒꯤ ꯋꯥꯈꯜꯒ ꯑꯃꯠꯇ ꯆꯪꯈꯤꯗ꯭ꯔꯤ꯫ ꯂꯩ ꯃꯌꯥꯝ ꯑꯗꯨ ꯎꯕꯗ ꯂꯩꯍꯥꯎ ꯃꯈꯨꯠꯅ ꯂꯩꯍꯥꯎꯁꯤꯡ ꯑꯗꯨ ꯂꯥꯝꯕ ꯐꯪꯕ꯭ꯔꯥ ꯍꯥꯏꯗꯨꯅ ꯌꯦꯡꯉꯤ, ꯑꯗꯨꯕꯨ ꯑꯃꯠꯇ ꯐꯥꯎ ꯐꯪꯗꯦ꯫ ꯁꯅꯥ ꯂꯩꯍꯥꯎ ꯑꯗꯨꯒꯤ ꯃꯌꯥꯏꯅ ꯂꯩꯍꯥꯎ ꯃꯅꯥꯛ ꯑꯗꯨꯋꯥꯏꯗ ꯇꯥꯕ ꯊꯧꯗꯣ-ꯅꯨꯡ ꯑꯃ ꯈꯨꯜꯂꯒ ꯂꯩ ꯑꯗꯨ ꯇꯝꯅ ꯂꯪꯉꯤ꯫ ꯎꯆꯤꯟ ꯅꯥꯆꯤꯟꯅ ꯂꯩꯈꯣꯛ ꯑꯃꯗ ꯅꯨꯡ ꯑꯗꯨꯅ ꯃꯄꯥ ꯆꯥꯅ ꯄꯥꯟꯕꯗꯒꯤ ꯁꯅꯥ ꯂꯩꯍꯥꯎ ꯑꯃ ꯀꯦꯜꯂꯛꯏ꯫ ꯁꯅꯥ ꯂꯩꯍꯥꯎ ꯑꯗꯨ ꯂꯩꯃꯥꯏ ꯑꯗꯨꯗ ꯀꯦꯜꯂꯛꯏ꯫ ꯂꯩꯍꯥꯎ ꯍꯔꯥꯎꯕꯅ ꯂꯣꯏꯔꯤ꯫ ꯂꯩꯃꯥꯏ ꯑꯗꯨꯗ ꯇꯥꯔꯤꯕ ꯁꯅꯥꯒꯤ ꯂꯩꯍꯥꯎ ꯑꯗꯨ ꯂꯧꯈꯠꯂꯤ, ꯑꯗꯨꯒ ꯃꯨꯟꯅ ꯌꯦꯡꯗꯨꯅ ꯂꯩ꯫ ꯂꯩꯍꯥꯎꯅ, ꯑꯣꯟꯊꯣꯛꯅꯁꯨ ꯐꯖꯈ꯭ꯔꯦꯗ ꯂꯩꯍꯥꯎ ꯅꯪꯁꯤ, ꯁꯅꯥ ꯃꯆꯨꯒꯨꯝꯅ ꯐꯨꯗꯣꯛꯇꯨꯅ ꯁꯅꯥ ꯑꯍꯤꯡꯕꯗꯧꯅ ꯅꯤꯡꯊꯤꯔꯤ꯫ ꯂꯥꯏꯕꯛ ꯐꯕꯤ ꯑꯩꯅꯦ ꯂꯩꯔꯥꯡ ꯅꯪꯕꯨ ꯍꯦꯛꯆꯕ꯫ ꯂꯩꯔꯥꯡ ꯅꯪꯕꯨ ꯑꯩꯒꯤ ꯄꯣꯂꯥꯡ ꯑꯁꯤꯗ ꯅꯤꯡꯉꯥꯏꯗꯅ ꯌꯥꯇꯥꯔꯣꯀꯣ꯫ ꯍꯌꯦꯡ ꯏꯅꯨꯡ ꯉꯥꯟꯕꯗꯗꯤ ꯌꯥꯏꯔꯤꯄꯣꯛ ꯀꯩꯊꯦꯜꯗ ꯀꯥꯔꯅꯤ꯫ ꯂꯩꯍꯥꯎ ꯑꯉꯥꯎꯕꯤꯒꯨꯝ ꯁꯅꯥ ꯂꯩꯍꯥꯎ ꯑꯗꯨꯒꯤ ꯃꯌꯥꯏꯅ ꯃꯤꯁꯨꯝꯕ ꯑꯗꯨꯗ ꯄꯨꯡꯂꯨꯞ ꯂꯨꯞꯈ꯭ꯔꯤ꯫ ꯂꯩꯍꯥꯎ ꯁꯅꯥꯒꯤ ꯂꯩꯍꯥꯎ ꯑꯗꯨ ꯑꯃꯈꯛ ꯑꯗꯨꯅ ꯄꯦꯟꯗ꯭ꯔꯤ꯫ ꯍꯧꯖꯤꯛꯇꯤ ꯃꯍꯥꯛ ꯃꯌꯥꯝ ꯑꯃ ꯍꯦꯛꯂꯒꯦ ꯆꯞ ꯆꯥꯅ ꯂꯦꯞꯂꯤ꯫ ꯃꯍꯥꯛ ꯑꯉꯥꯡ ꯑꯣꯏꯔꯤꯉꯩꯗꯒꯤ ꯎ ꯀꯥꯕꯁꯨ ꯌꯥꯝꯅ ꯍꯩ꯫ ꯌꯣꯡꯗꯧꯅ ꯂꯩꯍꯥꯎ ꯄꯥꯝꯕꯤ ꯑꯗꯨ ꯅꯞ ꯅꯞꯇꯨꯅ ꯀꯥꯈ꯭ꯔꯤ꯫ ꯑꯗꯨꯒ ꯂꯩꯍꯥꯎꯁꯤꯡ ꯑꯗꯨ ꯂꯥꯝꯃꯤ꯫ ꯂꯥꯝꯗꯨꯅ ꯍꯦꯛꯄ ꯌꯥꯎ, ꯐꯪꯗꯕ ꯃꯈꯩ ꯃꯁꯥꯁꯤꯡ ꯑꯗꯨ ꯅꯤꯛꯇꯨꯅ ꯍꯦꯛꯏ꯫ ꯌꯥꯝꯈ꯭ꯔꯕ ꯂꯩꯍꯥꯎ ꯃꯌꯥꯝ ꯑꯃ ꯍꯦꯛꯂꯤꯉꯩ ꯅꯨꯄꯥ ꯑꯃꯒꯤ ꯈꯣꯟꯖꯦꯜꯗ ꯑꯁꯨꯝꯅ ꯁꯛꯂꯛꯏ, ꯂꯩꯍꯥꯎꯕꯨ ꯌꯣꯟꯒꯦ ꯆꯠꯈꯤꯕ ꯂꯩꯍꯥꯎꯗꯤ ꯌꯣꯜꯂꯝꯗꯦ, ꯃꯥꯅ ꯄꯥꯝꯕ ꯅꯤꯄꯥꯗ ꯈꯨꯗꯣꯜ ꯇꯧꯔꯝꯂꯦ꯫ ꯍꯣ ꯄꯦꯃ ꯂꯩꯍꯥꯎꯅꯨ, ꯄꯦꯃ ꯂꯩꯍꯥꯎꯅꯨ꯫ ꯎ ꯃꯊꯛ ꯑꯗꯨꯗꯒꯤ ꯑꯀꯣꯏꯕ ꯑꯗꯨꯗ ꯀꯣꯏꯌꯦꯡ ꯌꯦꯡꯉꯛꯏ꯫ ꯀꯅꯥꯅꯣ ꯍꯥꯏꯗꯨꯅ ꯏꯁꯩ ꯁꯛꯂꯤꯕꯁꯤꯕꯨ? ꯁꯟꯖꯦꯟ ꯅꯍꯥꯒ ꯑꯣꯏꯕ ꯖꯥꯠꯂꯥ? ꯅꯠꯇ꯭ꯔꯒꯅ ꯃꯥꯕꯨ ꯈꯪꯕ ꯃꯤꯅꯒ ꯂꯛꯅꯔꯤꯕ ꯖꯥꯠꯂꯥ ꯅꯤꯡꯉꯤ꯫ ꯑꯗꯨꯕꯨ ꯀꯅꯥꯃꯠꯇ ꯂꯩꯕꯗꯤ ꯑꯀꯣꯏꯕ ꯑꯗꯨꯗ ꯎꯗꯦ꯫ ꯂꯩꯍꯥꯎꯅ ꯎ ꯃꯊꯛ ꯑꯗꯨꯗꯒꯤ ꯀꯨꯝꯊꯔꯛꯂꯤ꯫ ꯂꯩꯍꯥꯎ ꯂꯩꯁꯤꯡ ꯑꯗꯨ ꯐꯖꯅ ꯌꯦꯟꯗꯥꯏ ꯑꯗꯨꯗ ꯍꯥꯞꯄꯤ꯫ ꯁꯅꯥ ꯂꯩꯍꯥꯎꯁꯤꯡ ꯑꯗꯨ ꯎꯕꯗ ꯂꯩꯍꯥꯎꯗꯤ ꯍꯔꯥꯎꯕꯅ ꯂꯣꯏꯔꯦ꯫ ꯑꯗꯨꯝꯅ ꯃꯍꯥꯛꯇꯤ ꯂꯩꯍꯥꯎꯁꯤꯡ ꯑꯗꯨꯗ ꯉꯥꯎꯔꯤꯉꯩꯗ ꯅꯨꯃꯤꯠꯇꯤ ꯇꯥꯈ꯭ꯔꯤ꯫ ꯁꯅꯥ ꯂꯩꯍꯥꯎ ꯃꯈꯣꯡ ꯑꯗꯨꯗ ꯉꯥꯏꯍꯥꯛ ꯐꯝꯃꯤ꯫ ꯃꯁꯥ ꯑꯗꯨ ꯋꯥꯔꯗꯨꯅ ꯍꯨꯃꯥꯡꯁꯨ ꯌꯥꯝꯅ ꯁꯧꯔꯝꯃꯤ꯫ ꯑꯗꯨꯕꯨ ꯆꯤꯡꯌꯥ ꯑꯗꯨꯗꯒꯤ ꯁꯤꯠꯀꯠꯂꯛꯄ ꯅꯨꯡꯁꯤꯠꯅ ꯃꯁꯥꯗ ꯌꯩꯕꯗ ꯆꯣꯛꯊꯕ ꯈꯔꯗꯤ ꯐꯔꯤ꯫ ꯃꯇꯝ ꯑꯁꯤꯗ ꯂꯩꯍꯥꯎ ꯋꯥꯈꯜ ꯈꯪꯂꯥꯛ ꯂꯥꯛꯏ꯫ ꯍꯩꯃꯥ, ꯀꯣꯔꯧ ꯑꯁꯤꯗꯤ ꯃꯝꯂꯦꯗꯅ ꯇꯧꯔꯤꯕꯁꯤꯗꯤ ꯁꯣꯏꯗ꯭ꯔꯦꯗꯅ ꯏꯃꯥꯁꯨ ꯀꯩꯊꯦꯜꯗꯒꯤ ꯀꯨꯝꯂꯝꯕ ꯇꯥꯔꯤ꯫ ꯁꯅꯥ ꯂꯩꯍꯥꯎ ꯑꯁꯤꯗ ꯑꯩꯗꯤ ꯄꯨꯡꯉꯥꯎ ꯉꯥꯎꯔꯦꯗꯅ꯫ ꯍꯧꯖꯤꯛꯇꯤ ꯁꯅꯥ ꯂꯩꯍꯥꯎ ꯁꯥꯠꯐꯝꯁꯨ ꯈꯪꯂꯕꯅꯤꯅ ꯅꯨꯃꯤꯠ ꯈꯨꯗꯤꯡꯒꯤ ꯅꯠꯇ꯭ꯔꯕꯁꯨ ꯃꯔꯛ ꯃꯔꯛꯇ ꯃꯐꯝ ꯑꯁꯤꯗ ꯂꯩꯍꯥꯎ ꯍꯦꯛꯄ ꯂꯥꯛꯄ ꯇꯥꯔꯤ꯫ ꯃꯊꯪꯗꯗꯤ ꯏꯇꯥ ꯆꯤꯡꯂꯦꯝꯕꯤ ꯍꯧꯔꯒ ꯄꯨꯟꯅ ꯂꯥꯛꯃꯤꯟꯅꯔꯒꯦ, ꯑꯗꯨꯅ ꯐꯔꯅꯤ꯫ ꯂꯩꯍꯥꯎ ꯃꯝꯒ ꯃꯝꯁꯤꯜꯂꯛꯄꯒ ꯐꯝꯂꯝꯕꯗꯒꯤ ꯍꯧꯒꯠꯂꯛꯏ꯫ ꯑꯗꯨꯒ ꯇꯨꯡ ꯍꯟꯗꯨꯅ ꯁꯅꯥ ꯂꯩꯍꯥꯎ ꯑꯗꯨ ꯃꯨꯟꯅ ꯌꯦꯡꯂꯝꯂꯒ ꯄꯥꯠ ꯇꯥꯕ ꯂꯝꯕꯤ ꯑꯗꯣꯝꯗ ꯂꯥꯛꯏ꯫ ꯅꯤꯡꯊꯝꯊꯥ ꯆꯪꯂꯛꯄꯒꯤ ꯄꯥꯠꯀꯤ ꯂꯝꯕꯤ ꯑꯗꯨ ꯂꯩꯆꯤꯜꯁꯨ ꯈꯔ ꯈꯔ ꯊꯥꯔꯤ꯫ ꯂꯩꯍꯥꯎ ꯃꯩꯁꯨ ꯌꯥꯎꯗ ꯄꯥꯟꯈꯠꯂꯛꯄ ꯍꯤꯌꯥꯡꯒꯩ ꯊꯥꯒꯤ ꯅꯤꯅꯤ ꯄꯥꯟꯕ ꯊꯥꯖ ꯃꯍꯥꯛꯀꯤ ꯃꯁꯦꯛ ꯃꯉꯥꯜ ꯑꯗꯨꯕꯨ ꯌꯦꯡꯅ ꯌꯦꯡꯅ ꯄꯥꯠ ꯇꯥꯕ ꯂꯝꯕꯤꯔꯣꯝꯗ ꯂꯥꯛꯏ꯫ ꯑꯗꯨꯅ ꯄꯥꯠ ꯇꯥꯕ ꯂꯝꯕꯤ ꯑꯗꯨꯗ ꯃꯇꯣꯝꯇ ꯂꯥꯛꯄ ꯑꯗꯨꯗ ꯄꯥꯠꯂꯣꯝꯗ ꯂꯩꯔꯤꯕ ꯏꯁꯤꯡꯁꯤꯡ ꯑꯗꯨ ꯃꯌꯦꯡ ꯇꯥꯔꯕꯗ ꯃꯐꯝ ꯑꯗꯨꯋꯥꯏꯗ ꯂꯩꯕ ꯂꯩꯈꯨꯟ ꯃꯆꯥ ꯃꯆꯥ ꯈꯔꯗ ꯄꯨꯔꯨꯛ ꯄꯨꯔꯨꯛ ꯁꯧꯕ ꯃꯈꯣꯜ ꯈꯔ ꯇꯥꯔꯛꯏ꯫ ꯄꯨꯔꯨꯛ ꯄꯨꯔꯨꯛ ꯍꯥꯏꯗꯨꯅ ꯃꯍꯥꯛꯅ ꯂꯥꯛꯂꯤꯕ ꯂꯝꯕꯤ ꯑꯗꯨꯗ ꯂꯩꯍꯥꯎ ꯉꯥꯏꯍꯥꯛ ꯆꯞ ꯂꯦꯞꯄꯤ꯫ ꯑꯗꯨꯒ ꯃꯅꯥꯀꯣꯡ ꯑꯗꯨ ꯊꯥꯡꯒꯠꯇꯨꯅ
तारीबा मखोल अदु करोमदगिनु हाइदुना येंगी असुमना लैरिङैदा लैहाउ करी वखलदगिनु खंगदी लै पोलांग अदुदा याउरिबा सना लैहाउ अमा माकी ओइ थंबा नापा अदुदा चिल्ली अदुगा लै पोलांग अदु मफम चाना थम्मी मदु हेक थम्बगा लैहाउगी मसा अदु थेकपा होरई ममित मना अनि अदु ngoro ngoro ungkhalakpa hori lingumna masa adu mathek mathek thekpa horei lehaugi masa adu sis chittuna leibak aduda chatpa horakli masada tawriba adu mahakti karisu khanglamdi laikhun adudagi tanglei mayam ama thorei leihau tanglei ama tap launa fai aduga mangaksam aduda sijelli khubomda khwangda mathang mathang khusengda amuk linsing adu mathang mathang sijelai lehaung tawribasing adu masadi khangbanati mari adu lindawna tamba horai mahaki unsa pumba adu linmaku hubakumna mahaki maraibong apa adudagi chirong anikhak thingkalai lai oiraba hekpa yadaba sana lehau aduda khundinatuna leiba tangsililha pakhangba adu sana lehau adu hekluba mikup aduda lehaugi tung inarak labani leihauda sadong oikri hauksipti lilgumna sitchituna masjatli khumangi matamgu oiri masa adu pat mapan adugi leikhum leinang marak aduda nap naptuna chatli iput phauriba leikhun leiriba mapa aduda sitchituna machatli mathi phongdiba marak aduda mahaksu yokshinkhri pat mapal adusu pungmamam labani leichil thabaga karika leihaudi ningaidan adumak sanaduna leiri pung amamuk leiraga leihau tapna gyan tarai masamana adu ipa phaba makai masada awaba chokthabadi karisu phauramde adubu sayeng saya pambong khara amadi naba horai mak masasu masana toiba adu karinu khangdi leihau chamam nei khalli ngasigi numit asi kaidorba chatno khudi thiduna amamba asida yeptuna leiramliba chatla as nungumana kokta mafum chadana yesin khibra leihau amamba aduda lei polang adu koiti thirai uchinna chinna tekta kaidana leiramli leihau lei polang adu tap longna paikhatli aduga yum tamna la ammi ngasidi mahak halakpa asiti haisna mapagi wapal adu khawtak ek sabaga chakhijei leihau lei polang adu pairaga lakpana thongal yoksilakli leihau na lakpa adu mamadi thomai paiduna masa halakpa adu ngaiduna leirammi sija tumbi yamna saungna konthongda leptuna leiramba adu leihaungna uri ima halaklabro nachadi leithiringaida thengdokhri sija tumbi masagi wa adu tabada yamna sauningli aduga hairei haujipu leithiba matamlo pharso phatrabasu nangse chawbu sarep kangdung phari leisabi mapung mari phari thajai yonjabi yarabani haujikpu kanana leithiba chatki lukhrabi aini yokpani haibasi mina ngangnabasiro nang asuk yamna pamlibasi warak tabi lamket lamhaibi asuk yamna oirisibu ikai khangdabi nang dum toba kana yaurigi lekai asida matamna asuk phatraba khul lekai asida thokliba thawdo misi mina toiriba nongma kangdena nang karimata khangdabra lehau nahak thakta imabu kari oyo haibano aikhoigidi kana leite haibasi nang khangdabra ibema leihauna ima ainga sai khara lapna leithiba chatluri aduna thengdokhibani ima sauranu matung manau nacha thengna mamna hanjilaklaroi leihaugi mama macha adu imungda changlakli sija tumbina saurak sanglakli haiduna imagi ibema naning pungtaw tawudi tawnu nangsi thajayon jaba matam yaurabani leihau mamagi wa adu tabada mathuai nungaitri lei polangda yauriba sana leihau adugi matangda haigi tawbani sana leihau adu uraga hena khoidok sawgalani haiduna leihau sanagi leihau adugi maramda haidokhidri kona hayeng nongalaga hairagi haujik hairabadi karigi singya tana chatibanu haiduna soidana cheraklagani asi haiduna khalli ngasi mamana cheiribse asigumna mamangda amukta cheitri leihau mathuai nungaitri sak ising chaba loireduna leihau mangongi ukhoktin aduda ngaduna phamlaga phanik mapal naibi adu photli matamsu asum thengjilakli sija tumbidi ayuk nungthil kaithel phambana wamalaktuna tumthakri phana thengnadi phanik phiban adu loluranu haiduna mamana hairammi leihau
pudol mangal aduda uituna phanek mapal adu loli amuksu mamit ani adu khara khrap chingi adumna tawringaida thongal lomdagi machin manau taret ki atombi yairipok khoiromdagi muktana leihau asi haiduna kaurei leihau kaurakliba khonjel adu tari khonjel adu tabada pudon adu pairaga thoglakpada ngasai pata thingakhibi mukta adu oiramba aduda leihaudu haraubuna loiri leihauna ita mukta ita oireko muktana ita leihau ai ita bu pata longkhulisi haiduna haubala ibani numidang thengaklabadi nga yamna phaiye ita na yawning haiduna haubala on haibado aduda haubala pani ita ado ita losillo chalasi isim tarukna nangbu pata ngai hauri ita ngasidagi ita si aikhoi miyam marakta punba yauragadabani ita leihau mamabu hogduklaga hairomgadaba adusu hogduklaroigi khalli amuk hairobadi yaraklaroi soidina cheraklagani aduna lona tumina chatlagi mama taklamdana khalli tasengnamakti leihau adu ngasigi numit asida wakal ama taurabani apunaba amana pubugumna adumak tauri leihauna adu ita pangthengdi thengna pata leirosiko ita ai imana amuk seigani muktana hoi ita adudi lao chatase matamse haudringai sida leihau thong adu mapaldagi pona lonchilamlaga phanik lolamba adusu mangol machi adu thamlamli ngasidi mahak masa adu sarang khoirang nei mai ama pugani haibagi wakhalsu amada tawdi amamba aduda muktaga loina tuna pataba lambiromda chatkhri leihau haraubuna loiri ngasidi nga phaba yaw phanglani khallubada mikup kharagi matungda pat yawri lainura taretni lamlai mataret pat mayai aduda long kholiba ado makhoi sing adugi marakta khara amadi thambau tanduna thek tuna chari leihau lakpa ubada lamlai masing adu haraubuna loiri leihaugi ni haiduna tongkol ama long ama bibiri samlang koi kaknarabi nupi taretni samlang ningdu yaiba aduna pat aduda long khonbadi asuki matik masek mangal naina phajarami nupi taret aduki manungda amana yenglaga hairei leihauda ita ibi ama leihau ngasi korong numitagi aikhoi taretka ita senasiko ita leihauna hoi ita yaye adu ita hoidi yumda asida chatkani haibasi taklambra nupi aduna taklamdeda ita ga chak manari sidi kananabu asuk thenglaba ahing asida longkhonba chatlugi haibada yarakadabno ita leihau lai nupi adugi wadu tabada noi makti khangjadratuna aiga chak manari dana adudi ita aikhoi imasu ainaga pata kumduna nga phage hairobadi sungya hek yaraklaroi adu khangduna aisu karimata hairamdri adu ita matamsi thengi dawri longkholasi ita lainura taret adugi khwaidigi ahan aduna leihauda yenglaga hairei khoinu ita aduga aigi inauk taruksu munna taro kumsi kumja sidi yairipok lamdamasibu konbiriba nopok ningthau panthoibi anigi kumbu chankhido harau mathoi ka khidri kum masida misi mina kaya amasu thokri asi thongdi launa leiri asang thongna khuna mamna leiri do kumsi kumjasi yairipok lamle lamdamsi kumsi kumjasi yairipok lamle lamdam kuanba khun laikai itale hauna leiriba misi jana sidriba mikap miraw kholtana thalibasi phanaba haiduna long kholagi long khonba asida phariba lemlai asina isai phumanungda yoktuna thamlabadi misi mina thoktaba thawduk wathok kaya amasu thokloi doribani aduga inauk taritmak nangi napa chana lepnaru khoinu ita leihau nangna aikhoina long kholiba maikai aduda tung ilau leihau ngai hakti chamamnai makhoina ngangnariba wasing adu tabada asiba achangba mayam panba aduda leihau su gyan tadi lainura yaima aduna ngasi isim amadi ikha thaba singna punna long khongadoriba asi inunglon amasung khununglon khonglam taretni inunglon dana kha khong lai khong masong khong telha khong phaisu khong saroi khong yambi khong
ꯈꯨꯅꯨꯡ ꯂꯣꯟꯗꯅ ꯀꯣꯡꯕ ꯈꯣꯡ ꯀꯨꯝꯁꯥꯏ ꯈꯣꯡ ꯈꯣꯝꯁꯨ ꯈꯣꯡ ꯃꯌꯨꯡ ꯈꯣꯡ ꯁꯤꯡꯀꯣꯏ ꯈꯣꯡ ꯅꯨꯡꯖꯦꯡ ꯈꯣꯡ ꯅꯨꯡ ꯈꯣꯡ ꯅꯨꯡꯅꯥꯎꯄꯤ ꯈꯣꯡ ꯑꯗꯨꯗꯤ ꯈꯣꯟꯕ ꯍꯧꯔꯁꯤꯀꯣ ꯂꯣꯡꯁꯤ ꯃꯌꯥꯝ ꯑꯗꯨ ꯃꯥꯟꯅꯅ ꯑꯃꯠꯇ ꯍꯥꯏꯕ ꯈꯣꯟꯖꯦꯜꯗ ꯍꯣꯏ ꯍꯥꯏꯗꯨꯅ ꯄꯠꯌꯥꯏ ꯑꯗꯨꯗ ꯂꯣꯡ ꯈꯣꯟꯕ ꯍꯧꯔꯛꯏ ꯂꯥꯏꯅꯨꯔꯥ ꯃꯔꯤ ꯁꯨꯕ ꯑꯗꯨꯅ ꯑꯩꯃ ꯌꯦꯡꯉꯣꯏ ꯑꯩꯒꯤ ꯂꯣꯡ ꯑꯁꯤꯗ ꯂꯦꯝꯂꯩ ꯂꯣꯛꯇꯥꯛ ꯉꯥꯅꯨꯔꯥ ꯁꯝꯐꯥꯕꯤ ꯃꯆꯥ ꯑꯃ ꯐꯥꯔꯦꯗꯣ ꯀꯌꯥꯗ ꯐꯖꯔꯤꯕ ꯏꯇꯥ ꯅꯪꯒꯤ ꯅꯀꯣꯛ ꯑꯁꯤ ꯅꯤꯡꯊꯤꯖꯩꯗ ꯂꯦꯝꯂꯩ ꯉꯥ ꯑꯗꯨꯅ ꯍꯥꯏꯔꯛꯏ ꯀꯔꯤ ꯋꯥꯅꯨꯗ ꯏꯕꯦꯝꯃ ꯀꯔꯤꯒꯤ ꯐꯖꯔꯤꯕꯅꯣ ꯑꯩꯒꯤ ꯏꯀꯣꯛ ꯑꯁꯤꯗꯤ ꯍꯨꯛꯇꯣꯟ ꯑꯃꯅ ꯊꯦꯡꯕꯁꯨ ꯌꯥꯏꯕꯤ ꯃꯥꯡꯉꯤ ꯇꯧꯔꯥ ꯑꯃꯅ ꯊꯦꯡꯕꯁꯨ ꯊꯋꯥꯏ ꯃꯥꯡꯉꯤ ꯑꯩꯃꯨꯛ ꯂꯥꯏꯕꯛ ꯊꯤꯕ ꯂꯩꯇꯦꯗꯣ ꯂꯥꯏꯅꯨꯔꯥ ꯑꯗꯨꯅ ꯍꯥꯏꯔꯛꯏ ꯍꯥꯗ ꯏꯇꯥ ꯉꯥꯅꯨꯔꯥ ꯁꯝꯐꯥꯕꯤ ꯅꯪꯅ ꯏꯁꯥꯕꯤꯒꯤ ꯂꯟ ꯇꯣꯛꯄꯗꯗꯤ ꯀꯔꯤꯅ ꯂꯃꯟꯁꯤꯡꯁꯤꯒꯦ ꯏꯇꯥꯋꯣ ꯁꯝꯐꯥꯕꯤ ꯉꯁꯤꯗꯒꯤ ꯑꯩꯒꯤ ꯈꯨꯠꯇ ꯁꯤꯔꯤꯕ ꯈꯨꯗꯣꯞ ꯑꯁꯤ ꯅꯪꯒꯤ ꯅꯀꯣꯛꯇ ꯂꯨꯍꯨꯞ ꯑꯣꯏꯅ ꯎꯞꯂꯝꯂꯒꯦꯗꯣ ꯅꯪ ꯋꯥꯔꯤ ꯑꯁꯤꯒꯤ ꯅꯤꯄꯥꯜ ꯁꯨꯕ ꯁꯔꯨꯛ ꯃꯇꯥꯡꯁꯤꯗ ꯂꯣꯏꯖꯔꯤ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯅ ꯉꯥꯛꯄꯤꯒꯅꯤ ꯑꯁꯤꯒꯤ ꯏꯔꯣꯏꯅꯅ ꯃꯌꯥꯝꯅ ꯆꯦꯅꯦꯜ ꯑꯁꯤꯕꯨ ꯁꯕꯁꯀ꯭ꯔꯥꯏꯕ ꯇꯧꯗꯕꯁꯤꯡꯅ ꯁꯕꯁꯀ꯭ꯔꯥꯏꯕ ꯇꯧꯕꯤꯔꯝꯃꯨ ꯑꯗꯨꯒ ꯚꯤꯗꯤꯑꯣ ꯑꯁꯤꯕꯨ ꯂꯥꯏꯛ ꯁꯤꯌꯔ ꯑꯗꯨꯒ ꯃꯌꯥꯝꯒꯤ ꯃꯣꯠꯁꯨ ꯀꯃꯦꯟꯇ ꯐꯣꯡꯗꯣꯛꯄꯤꯔꯝꯃꯨ